ꯍꯥꯏ ꯃꯌꯥꯝ, ꯑꯩ ꯃꯌꯥꯝꯒꯤ ꯄꯨꯛꯅꯤꯡ ꯆꯤꯡꯁꯤꯟꯖꯒꯦ꯫ ꯃꯅꯤꯄꯨꯔꯗ ꯂꯩꯕꯤꯔꯤꯕ ꯏꯕꯨꯡ ꯏꯄ꯭ꯋꯥ, ꯏꯆꯤꯟ ꯏꯅꯥꯎꯁꯤꯡ ꯑꯃꯗꯤ ꯏꯔꯩꯆꯥ ꯐꯦꯁꯕꯨꯛ ꯌꯨꯖꯔ ꯄꯥꯏꯕꯤꯔꯤꯕ ꯕ꯭ꯂꯣꯒꯔ ꯑꯦꯕ꯭ꯔꯤꯊꯤꯡ ꯑꯩ ꯄꯨꯛꯅꯤꯡ ꯆꯤꯡꯁꯤꯟꯖꯒꯦ꯫ ꯑꯩꯅ ꯉꯁꯤ ꯉꯥꯡꯖꯒꯗꯧꯔꯤꯕ ꯇꯣꯄꯤꯛ ꯑꯁꯤ ꯍꯧꯖꯤꯛ ꯍꯧꯖꯤꯛ ꯀꯟꯅ ꯚꯥꯏꯔꯦꯜ ꯆꯠꯂꯛꯏꯕ ꯑꯗꯨꯒꯨꯝꯂꯕ ꯑꯩꯈꯣꯏꯒꯤ ꯐꯤꯂꯝ ꯑꯦꯜꯕꯝ, ꯑꯩꯈꯣꯏ ꯁꯨꯆꯤꯇ꯭ꯔꯥꯒꯤ ꯃꯇꯥꯡꯗꯅꯤ ꯑꯩꯅ ꯉꯁꯤ ꯍꯥꯏꯖꯔꯛꯀꯗꯣꯏꯁꯦ꯫ ꯇꯁꯦꯡꯅ ꯃꯌꯥꯝ, ꯑꯩꯅ ꯃꯤ ꯑꯃꯒꯤ ꯑꯦꯅꯤ ꯚꯥꯏꯔꯦꯜꯗ, ꯑꯦꯅꯤ ꯃꯦꯇꯔꯗ, ꯏꯟꯗꯤꯕꯤꯖꯨꯋꯦꯜ ꯃꯤꯒꯤ ꯄ꯭ꯔꯥꯏꯚꯦꯁꯤꯗ ꯑꯩꯅ ꯈꯨꯠ ꯊꯤꯡꯖꯤꯜꯂꯒ ꯄꯪꯌꯥꯎꯗ ꯌꯥꯎꯕ, ꯄꯪꯉꯥꯡꯗ ꯉꯥꯡꯕ ꯉꯁꯤ ꯐꯥꯎꯕ ꯉꯥꯡꯖꯈꯤꯗꯦ ꯍꯥꯏꯕꯁꯦ ꯑꯩ ꯊꯝꯖꯒꯦ꯫ ꯀꯔꯝ ꯀꯥꯟꯗ ꯉꯥꯡꯉꯛꯀꯦ ꯍꯥꯏꯔ ꯀꯥꯟꯗ, ꯑꯦꯀ꯭ꯌꯨꯁ ꯑꯃꯗꯤ ꯚꯤꯛꯇꯤꯝꯗꯨꯅ ꯔꯤꯀ꯭ꯋꯦꯁ ꯇꯧꯔꯛꯄ ꯃꯇꯝꯗ ꯑꯃꯗꯤ ꯑꯦꯅꯤ XYZ ꯏꯆꯤꯟ ꯏꯅꯥꯎꯒꯤ ꯑꯣꯏꯕ ꯏꯍꯨꯜ ꯑꯃꯗꯨꯒꯤ ꯃꯇꯨꯡ ꯏꯟꯅ ꯉꯥꯡꯖꯔꯛꯈꯤꯕ ꯉꯥꯛꯇꯅꯤ ꯍꯥꯏꯕꯁꯦ ꯊꯝꯖꯒꯦ꯫ ꯇꯁꯦꯡꯅ ꯑꯩꯒꯤ ꯍꯧꯖꯤꯛꯀꯤ ꯚꯥꯏꯔꯦꯜ ꯁꯨꯆꯤꯇ꯭ꯔꯥꯒꯤ ꯃꯇꯥꯡꯗꯨꯗ ꯑꯩꯅ ꯎꯖꯕ ꯑꯣꯕꯖꯥꯔꯕꯦꯁꯟꯁꯤ ꯉꯔꯥꯡ ꯑꯗꯨꯝ ꯑꯩ ꯑꯗꯨꯝ ꯐꯪꯉꯦ ꯚꯤꯗꯤꯑꯣꯁꯦ꯫ ꯇꯧꯕꯇꯕꯨ ꯑꯩꯈꯣꯏꯅ ꯎꯖꯕꯁꯦ ꯃꯥꯁꯦ ꯁꯣꯏꯔꯦ꯫ ꯂꯥꯏꯚꯁꯦ ꯊꯥꯕ ꯃꯇꯝꯗ ꯑꯩ ꯍꯣꯏ ꯃꯅꯤꯡꯗ ꯂꯩꯔꯤꯕ ꯅꯨꯄꯤ ꯑꯗꯨꯃ ꯃꯥꯒꯤ ꯕꯣꯗꯤ ꯑꯗꯨꯃ ꯑꯇꯣꯞꯄꯗ ꯎꯠꯄꯅꯤ ꯈꯣꯠꯄꯅꯤ, XYZꯇ ꯇꯧꯕꯅꯤ ꯈꯣꯠꯄꯅꯤ ꯑꯩ ꯑꯗꯨ ꯎꯗꯦ꯫ ꯑꯗꯒꯤ ꯑꯃ ꯌꯥꯎꯔꯤꯕꯗꯨꯁꯨ ꯃꯊꯛꯇ ꯃꯥ ꯕꯣꯇꯟ ꯄꯥꯏꯕꯗꯨꯁꯨ ꯃꯥꯁꯦ ꯁꯨꯃꯥꯏꯅ ꯖꯨꯠ ꯆꯥꯗ꯭ꯔꯦ ꯈꯣꯠꯇ꯭ꯔꯦ ꯑꯗꯨꯝ ꯎꯖꯗꯦꯕ, ꯇꯁꯦꯡꯅ ꯎꯗꯦꯕ꯫ ꯁꯣꯏꯔꯦ ꯍꯥꯏꯕꯗꯤ ꯈꯪꯉꯦ ꯀꯅꯥꯅ ꯁꯨꯆꯤꯇ꯭ꯔꯥꯒꯤ ꯂꯥꯏꯚꯇꯨꯅ, ꯃꯔꯝꯗꯤ ꯃꯤ ꯑꯃꯒꯤ ꯏꯃꯨꯡ ꯐꯃꯨꯡꯗ ꯇꯨꯝꯕ, ꯅꯨꯡꯗꯥꯡ ꯄꯣꯊꯥꯕ ꯍꯥꯏꯕꯁꯤꯗꯤ ꯑꯩꯒꯤ ꯗ꯭ꯔꯦꯁꯤꯡꯗ, ꯑꯩꯒꯤ ꯄ꯭ꯔꯥꯏꯚꯦꯁꯤꯗ ꯂꯨꯖ ꯑꯣꯏꯔꯒ ꯇꯨꯝꯕ, ꯇꯥꯏꯠ ꯑꯣꯏꯔꯒ ꯇꯨꯝꯕ, ꯋꯥꯠꯑꯦꯚꯔ, ꯐꯤ ꯇꯣꯡꯕ ꯇꯣꯡꯗꯕꯗꯨꯗꯤ ꯃꯤ ꯃꯤꯒꯤ ꯑꯄꯥꯝꯕꯅꯦ ꯍꯥꯏꯕꯅꯤꯗ ꯃꯌꯥꯝ ꯀꯣ꯫ ꯑꯗꯨꯗꯨꯅ ꯃꯤꯒꯤ ꯑꯗꯨꯒꯤ ꯂꯥꯏꯚ ꯊꯥꯅꯤꯡꯉꯤꯅꯦ ꯍꯥꯏꯗꯨꯕꯨ ꯑꯩꯅ ꯑꯗꯨꯝ ꯇꯠꯇꯅ ꯍꯥꯏꯕꯗꯣ ꯑꯩꯒꯤ ꯏꯟꯖꯣꯏ ꯐꯪꯉꯦ ꯍꯥꯏꯗꯨꯅꯕꯨ ꯃꯤꯒꯤ ꯑꯣꯏꯕ ꯄ꯭ꯔꯥꯏꯚꯦꯁꯤꯗ ꯗꯤꯁꯇꯔꯕ ꯄꯤꯕ, ꯃꯤꯒꯤ ꯑꯣꯏꯕ ꯄ꯭ꯔꯥꯏꯚꯦꯁꯤꯕꯨ ꯁꯂꯥꯛ ꯁꯜꯂꯝꯕ, ꯃꯤ ꯑꯃꯒꯤ ꯄ꯭ꯔꯥꯏꯚꯦꯁꯤ ꯑꯃꯕꯨ ꯑꯣꯄꯟ ꯑꯣꯏꯍꯟꯕꯁꯦ ꯅꯝꯕꯔ 1 ꯂꯥꯜꯂꯤꯕꯗꯤ ꯑꯦꯀ꯭ꯌꯨꯁ ꯑꯣꯏꯔꯛꯀꯗꯣꯏꯁꯦ ꯁꯨꯆꯤꯇ꯭ꯔꯥꯅꯦꯕ꯫ ꯑꯗꯣ ꯃꯥꯒꯤ ꯑꯣꯏꯕ ꯉꯥꯏꯍꯥꯛꯀꯤ ꯏꯟꯖꯣꯏꯗꯨꯅ, ꯃꯍꯥꯛꯀꯤ ꯉꯥꯏꯍꯥꯛꯀꯤ ꯋꯥꯈꯜꯗꯨꯅ ꯈꯟꯊꯍꯧꯗꯕꯅ ꯃꯔꯝ ꯑꯣꯏꯔꯒ ꯃꯤꯒꯤ ꯄ꯭ꯔꯥꯏꯚꯦꯁꯤ ꯃꯌꯥꯝ ꯑꯗꯨꯒꯤ ꯍꯤꯔꯝ ꯈꯨꯗꯤꯡꯃꯛ, ꯃꯦꯇꯔ ꯈꯨꯗꯤꯡꯃꯛꯁꯨ ꯂꯥꯟꯅ ꯑꯗꯨꯝ ꯎꯍꯜꯂꯛꯀꯅꯤꯕ, ꯂꯥꯟ ꯎꯐꯝ ꯊꯣꯛꯄꯅꯦꯕ꯫ ꯑꯗꯨꯕꯨ ꯂꯥꯟ ꯎꯔꯤꯕ ꯄꯣꯠꯁꯤꯗ ꯅꯣꯡꯉꯥꯜꯂꯒ ꯑꯩꯈꯣꯏ ꯑꯗꯨꯐꯥꯎ ꯎꯖꯔꯝꯃꯦ, ꯃꯥꯁꯦ ꯁꯣꯏꯈ꯭ꯔꯦ, ꯃꯥ ꯅꯣꯡꯉꯥꯜꯂꯒ ꯁꯣꯏꯗꯅ ꯃꯥꯒꯤ ꯃꯤꯁꯇꯦꯛ ꯑꯃꯗꯣ ꯃꯁꯥꯅ ꯌꯥꯅ ꯍꯥꯏꯖꯔꯛꯀꯅꯤ ꯍꯥꯏꯕꯁꯦ ꯑꯩ ꯑꯗꯨꯝ ꯈꯜꯂꯦ꯫ ꯑꯩꯅ ꯈꯜꯂꯤꯕ ꯃꯌꯥꯝꯁꯦ ꯃꯅꯤꯄꯨꯔꯗ ꯂꯩꯕꯤꯔꯤꯕ ꯏꯔꯩꯆꯥ ꯏꯕꯨꯡ ꯏꯄ꯭ꯋꯥ ꯈꯔꯅꯁꯨ ꯑꯗꯨꯝ ꯈꯟꯕꯤꯕꯅꯦꯕ꯫ ꯁꯤꯗꯤ ꯁꯣꯏꯗꯅꯁꯨ ꯈꯜꯂꯝꯒꯅꯤ ꯍꯥꯏꯕ RK ꯁꯟ TVꯅ ꯊꯥꯖꯩꯌꯦꯕ꯫ ꯑꯗꯨꯒꯤ ꯑꯣꯟꯅ ꯇꯩꯅꯕꯗ ꯑꯩꯈꯣꯏꯅ ꯈꯜꯂꯨꯕ ꯃꯥꯒꯤ ꯐꯦꯟꯁ ꯃꯌꯥꯝ ꯑꯃ ꯂꯩꯖꯩꯕ, ꯃꯉꯣꯟꯗ ꯏꯟꯁꯄꯥꯌꯔ ꯇꯧꯖꯕ, ꯉꯥꯎꯖꯕ, ꯃꯥꯒꯤ ꯑꯦꯜꯕꯝ, ꯐꯤꯂꯝ, ꯑꯦꯛꯇꯤꯡ ꯉꯥꯎꯖꯕ ꯃꯌꯥꯝ ꯑꯃ ꯂꯩꯔꯤꯕ꯫ ꯑꯗꯨꯕꯨ ꯃꯌꯥꯝꯗꯨ ꯊꯃꯣꯏ ꯀꯥꯏꯗꯣ ꯀꯩꯒꯤꯅꯣ ꯍꯥꯏꯕ ꯀꯥꯟꯗ, ꯃꯗꯨꯒꯤ ꯃꯤꯁꯇꯦꯛ ꯑꯗꯨꯕꯨ ꯌꯥꯖꯕꯒꯤ ꯃꯍꯨꯠꯇ ꯃꯥꯗꯨ ꯆꯨꯝꯃꯤ, ꯑꯩꯈꯣꯏꯅ ꯂꯥꯜꯂꯤ, ꯍꯦꯟꯅ ꯃꯈꯥ ꯇꯥꯅ ꯇꯣꯉꯥꯟꯅ ꯀ꯭ꯂꯦꯔꯤꯐꯤꯀꯦꯁꯟ, ꯑꯦꯅꯥꯂꯥꯏꯁꯤꯁ ꯇꯧꯔꯛꯄ, ꯃꯈꯣꯏꯒꯤ ꯑꯣꯏꯕ ꯂꯥꯏꯐꯇꯨꯗ ꯑꯩꯈꯣꯏꯅ ꯍꯦꯟꯅ ꯖꯁ ꯌꯥꯝꯅ ꯇꯧꯕꯒꯤ ꯑꯣꯏꯕ ꯑꯣꯄꯤꯅꯤꯌꯟ ꯑꯃ ꯐꯣꯡꯗꯣꯔꯛꯄꯗꯨꯗ ꯊꯃꯣꯏ ꯀꯥꯏꯔꯤꯕꯅꯤ꯫ ꯃꯗꯨꯅ ꯃꯔꯝ ꯑꯣꯏꯔꯒ ꯍꯦꯟꯅ ꯔꯥꯎꯟ, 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 ꯔꯥꯎꯟ ꯀꯣꯏꯁꯜꯂ, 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 ꯀꯣꯏꯁꯜꯂꯒ ꯉꯁꯤ ꯁꯟꯗꯣꯔꯛꯄꯅꯦꯕ꯫ ꯉꯔꯥꯡ ꯐꯥꯎꯕ ꯔꯥꯎꯟ ꯀꯣꯏꯁꯜꯂꯒ ꯑꯗꯨꯃꯥꯏꯅ ꯅꯣꯡꯃꯇ ꯁꯟꯗꯣꯛꯇꯦꯕ꯫ ꯌꯥꯅꯤꯡꯉꯤꯀꯣ ꯃꯌꯥꯝ? ꯑꯗꯨꯕꯨ ꯉꯁꯤ ꯁꯨꯆꯤꯇ꯭ꯔꯥꯒꯤ ꯑꯣꯏꯕ ꯃꯥꯒꯤ ꯑꯣꯄꯤꯅꯤꯌꯟ, ꯑꯩꯈꯣꯏꯅ ꯃꯥꯕꯨ ꯃꯣꯏꯒꯤ ꯄ꯭ꯔꯥꯏꯚꯦꯁꯤꯗ, ꯃꯣꯏꯒꯤ ꯂꯥꯏꯐꯇ ꯑꯩꯈꯣꯏꯅ ꯈꯨꯠ ꯊꯤꯡꯖꯤꯜꯂꯤ, ꯔꯣꯡ ꯖꯁ ꯇꯧꯋꯦ ꯍꯥꯏꯕꯒꯤ ꯑꯣꯄꯤꯅꯤꯌꯟ ꯑꯗꯨ ꯊꯥꯒꯠꯂꯤꯕ ꯄꯣꯁ ꯈꯨꯗꯤꯡꯃꯛ ꯀꯛꯊꯠꯂꯣ, ꯅꯠꯇ꯭ꯔꯗꯤ ꯑꯩꯒꯤ ꯏꯃꯥꯟꯅꯕꯤ ꯎꯀꯤꯜ ꯇꯤꯡꯒꯦ ꯂꯣꯏꯅꯕ ꯀꯦꯁ FIR ꯇꯧꯔꯛꯀꯅꯤ ꯍꯥꯏꯕ ꯋꯥꯍꯩ ꯋꯥꯇꯥꯗꯨꯗ ꯍꯦꯟꯅ ꯁꯥꯎꯍꯟꯅꯤꯡꯕꯒꯤꯕꯅꯦꯕ꯫ ꯁꯦꯡꯅ ꯊꯝꯖꯒꯦꯕ꯫ ꯑꯗꯨꯒꯤ ꯃꯇꯥꯡꯁꯤꯗ ꯑꯩꯁꯦ ꯃꯌꯥꯝ ꯍꯥꯏ ꯀꯩꯅꯣ, ꯑꯩ ꯊꯕꯛ ꯌꯥꯝꯅ ꯆꯤꯟꯖꯩ꯫ ꯇꯧꯕꯇꯕꯨ ꯑꯩꯅ ꯂꯥꯏꯚꯁꯦ ꯊꯥꯒꯦꯅ ꯁ꯭ꯇꯦꯇꯁ ꯑꯃ ꯊꯥꯒꯠꯄ ꯃꯇꯝꯗ ꯐꯣꯟ ꯇꯧꯔꯛꯑꯦꯕ꯫ ꯐꯣꯟ ꯇꯧꯔꯛꯑꯦꯕ꯫ ꯐꯣꯟ ꯇꯧꯔꯛꯑꯦ, ꯑꯩꯅ ꯍꯥꯏꯔꯦ, ꯑꯩ ꯃꯣꯏꯒꯤ ꯑꯣꯏꯕ ꯑꯦꯛꯁꯄ꯭ꯂꯦꯅꯦꯁꯟꯗꯣ ꯑꯩ ꯇꯥꯗ꯭ꯔꯦꯕ꯫ ꯇꯧꯕꯇꯕꯨ ꯑꯩꯒꯤ ꯑꯣꯏꯕ ꯋꯥꯍꯩꯗꯨꯗꯤ ꯑꯩꯅ ꯐꯣꯡꯗꯣꯛꯑꯦꯕ꯫ ꯀꯝꯗꯧꯅ? ꯂꯥꯜꯂꯦ꯫ ꯅꯝꯕꯔ 1, ꯂꯥꯜꯂꯦ ꯁꯨꯝ ꯍꯥꯏꯔꯦꯕ꯫ ꯅꯪꯅ ꯑꯃ ꯑꯃꯒꯤ ꯅꯪꯒꯤ ꯑꯣꯏꯕ ꯔꯣꯡ ꯖꯁ ꯇꯧꯏ ꯇꯧꯗꯦ ꯍꯥꯏꯕꯗ, ꯃꯌꯥꯝ, ꯑꯩꯒꯤ ꯉꯁꯥꯏꯒꯤ ꯂꯥꯏꯚꯇꯨ, ꯉꯔꯥꯡꯒꯤ ꯂꯥꯏꯚꯇꯨ ꯃꯌꯥꯝ ꯑꯩ ꯁꯣꯏꯈ꯭ꯔꯦ, ꯑꯩꯅ ꯃꯤꯁꯇꯦꯛ ꯑꯣꯏꯈ꯭ꯔꯦ, ꯃꯤ ꯑꯃꯒꯤ ꯄ꯭ꯔꯥꯏꯚꯦꯁꯤ ꯑꯃ ꯑꯃꯗꯣ ꯑꯩꯅ ꯀꯟꯁꯦꯟ ꯂꯧꯁꯨ ꯂꯧꯍꯧꯕ ꯅꯠꯇꯦ, ꯑꯃꯗꯤ ꯑꯩꯅ ꯃꯦꯟꯇꯦꯟ ꯇꯧꯗ꯭ꯔꯦ, ꯃꯌꯥꯝ ꯋꯥꯔꯧꯕꯤꯒꯅꯨ, ꯑꯩ ꯃꯇꯨꯡꯗ ꯂꯥꯏꯚ ꯊꯥꯕꯗ ꯆꯦꯛꯁꯤꯟꯖꯒꯦ ꯍꯥꯏꯕꯗꯨꯅ ꯍꯥꯏꯔꯝꯃꯒꯗꯤ ꯃꯥꯒꯤ ꯐꯦꯟꯁ ꯃꯌꯥꯝ ꯑꯃꯅ ꯊꯃꯣꯏ ꯍꯦꯟꯅ ꯄꯦꯜꯂꯝꯒꯅꯤꯕ꯫ ꯀꯔꯤ ꯃꯔꯝꯒꯤꯅꯣ ꯍꯥꯏꯀꯥꯟꯗ ꯏꯆꯟ ꯊꯣꯏꯕꯤꯒꯤꯁꯨ ꯚꯥꯏꯔꯦꯜ ꯆꯠꯈꯤꯕ, ꯑꯩꯒꯤ ꯁꯝ ꯐꯝꯕꯗ ꯑꯩꯒꯤ ꯃꯤꯁꯇꯦꯛ ꯍꯥꯏꯇꯥꯔꯦꯀꯣ, ꯑꯩꯅ ꯌꯥꯝꯅ ꯄ꯭ꯔꯣꯄꯔꯂꯤ ꯐꯖꯅ ꯐꯝꯗꯕꯅ ꯃꯔꯝ ꯑꯣꯏꯔꯒ ꯚꯥꯏꯔꯦꯜ ꯆꯠꯈꯤꯕ꯫ ꯑꯗꯨꯕꯨ ꯅꯣꯡꯉꯥꯜꯂꯒ ꯍꯦꯛ ꯆꯠꯄꯒ ꯈꯪꯕꯒ ꯑꯩ ꯃꯌꯥꯝꯗ ꯍꯥꯏꯖꯈꯤꯕ, ꯍꯥꯏꯖꯈꯤꯀꯣ ꯃꯌꯥꯝ, ꯃꯌꯥꯝ ꯑꯩ ꯁꯣꯏꯔꯦ, ꯑꯩ ꯁꯨꯃꯥꯏ ꯁꯨꯃꯥꯏꯅ ꯇꯧꯗꯅ ꯑꯩꯒꯤ ꯑꯦꯛꯁꯄꯤꯔꯤꯌꯟꯁꯇꯣ ꯄꯤꯖꯔꯒ ꯃꯌꯥꯝ ꯑꯩ ꯃꯇꯨꯡꯗ ꯁꯣꯏꯗꯅꯕ ꯍꯣꯠꯅꯖꯒꯦ, ꯃꯌꯥꯝ ꯂꯥꯟꯅ ꯂꯧꯕꯤꯒꯅꯨ, ꯑꯗꯨꯝꯕ ꯚꯤꯗꯤꯑꯣꯗꯣ ꯃꯌꯥꯝ ꯅꯆꯟꯒꯤ ꯏꯔꯩꯆꯥ ꯃꯤꯇꯩ ꯏꯒꯤ ꯈꯜꯂꯒ ꯃꯌꯥꯝ ꯉꯥꯛꯄꯤꯌꯨ ꯍꯥꯏꯅ ꯏꯕꯅ ꯈꯨꯠ ꯂꯣꯟꯅꯖꯈꯤꯕ꯫ ꯑꯗꯨꯒꯨꯝꯅ ꯁꯨꯆꯤꯇ꯭ꯔꯥꯗꯨꯅ ꯇꯧꯔꯝꯃꯒꯗꯤ ꯉꯁꯤ ꯍꯦꯟꯅ ꯆꯥꯎꯊꯣꯔꯛꯏꯁꯦ ꯆꯥꯎꯊꯣꯛꯑꯝꯗꯕꯁꯨ ꯌꯥꯏꯑꯕ꯫ ꯁꯤꯅꯦ ꯑꯩꯅ ꯊꯝꯖꯒꯦ꯫ ꯑꯗꯨꯒ ꯑꯩꯅ ꯃꯈꯥ ꯇꯥꯕꯗ ꯁꯨꯁꯤꯗ ꯍꯥꯏꯖꯔꯤꯁꯦ, ꯁꯨꯁꯤ, ꯅꯪꯅ ꯀꯩꯅꯣ, ꯅꯪꯅ ꯀꯦꯁ, ꯅꯪꯅ ꯍꯥꯟꯅ ꯐꯥꯗꯣꯏꯁꯦ ꯍꯥꯏꯕ꯫ ꯅꯪ ꯄꯨꯂꯤꯁꯅ ꯃꯤꯒꯤ ꯔꯨꯜ ꯑꯃ ꯂꯩꯔꯤ, ꯄ꯭ꯔꯥꯏꯚꯦꯁꯤ ꯃꯦꯟꯇꯦꯟ ꯇꯧꯗ꯭ꯔꯤꯕ ꯀꯩꯒꯤꯅꯣ? ꯅꯪ ꯂꯥꯏꯚ ꯊꯥꯕ ꯃꯇꯝꯗ ꯅꯪ ꯃꯤꯒꯤ ꯄ꯭ꯔꯥꯏꯚꯦꯁꯤ, ꯐꯃꯨꯡ ꯍꯥꯏꯔꯤꯕ, ꯇꯨꯝꯃꯤꯕ ꯈꯣꯠꯂꯤꯕ ꯄꯣꯊꯥꯔꯤꯕꯗꯨꯒꯤ ꯑꯅꯤꯗꯨꯒꯤ ꯀꯟꯁꯦꯟ ꯌꯥꯎꯈꯤꯕ꯭ꯔꯥꯅ ꯍꯪꯉꯛꯑꯒꯗꯤ, ꯑꯅꯤꯗꯨꯅ ꯑꯩꯈꯣꯏ ꯈꯪꯗꯦ ꯍꯥꯏꯔꯒꯗꯤ ꯅꯪ ꯁꯤꯔꯣꯏꯗ꯭ꯔꯣ? ꯃꯤ ꯑꯃꯒꯤ ꯀꯟꯁꯦꯟ ꯌꯥꯎꯗꯅ ꯅꯪꯅ ꯂꯥꯏꯚ ꯊꯥꯅꯤꯡꯉꯦ ꯍꯥꯏꯗꯨꯅ, ꯀꯨꯁꯤ ꯇꯧꯅꯤꯡꯉꯦ ꯍꯥꯏꯗꯨꯅꯕꯨ ꯃꯤ ꯑꯃꯒꯤ ꯄ꯭ꯔꯥꯏꯚꯦꯁꯤ ꯃꯦꯟꯇꯦꯟ ꯇꯧꯗꯕ, ꯃꯤ ꯑꯃꯒꯤ ꯀꯟꯁꯦꯟ ꯂꯧꯗꯅ ꯄꯪꯎ ꯎꯞꯄ ꯌꯥꯕ꯭ꯔꯣ? ꯄꯪꯊꯥ ꯊꯥꯕ ꯌꯥꯕ꯭ꯔꯥ ꯍꯥꯏꯕ ꯍꯪꯉꯛꯑꯒꯗꯤ ꯅꯪ ꯑꯣꯏꯅ ꯖꯦꯜ ꯆꯪꯉꯣꯏꯗ꯭ꯔꯥ ꯍꯥꯏꯕꯁꯦ ꯑꯩ ꯑꯗꯨꯝ ꯍꯥꯏꯖꯈꯤꯕ꯫ ꯑꯩ ꯁꯤꯃꯛ ꯍꯥꯏꯈꯤꯕ꯫ ꯍꯦꯛꯇ ꯎꯀꯤꯜ ꯑꯃ ꯈꯪꯅꯔꯦ, ꯑꯗꯨ ꯍꯦꯛꯇ ꯇꯤꯟꯅꯔꯤ, ꯍꯦꯛꯇ ꯑꯗꯨꯃꯥꯏꯅ ꯇꯧ ꯄꯪꯇꯧ ꯇꯧꯕ ꯌꯥꯗꯦꯕ꯫ ꯑꯗꯨ ꯑꯗꯨꯝ ꯑꯦꯅꯤ ꯋꯥꯠꯑꯦꯕꯔ ꯃꯣꯏꯒꯤ ꯑꯗꯨꯗ ꯌꯥꯎꯔꯤꯕ ꯕꯦꯛꯒ꯭ꯔꯥꯎꯟꯗ ꯌꯥꯎꯔꯤꯕ ꯑꯩ ꯑꯗꯨꯝ ꯐꯣꯟ ꯋꯥꯔꯤ ꯁꯥꯟꯅꯈꯤꯕ꯫ ꯀꯟꯈꯠꯀꯅꯣ, ꯅꯃꯥꯟꯅꯕꯤ ꯑꯃ ꯑꯣꯏꯅ ꯀꯟꯈꯠꯀꯅꯣ, ꯅꯃꯥꯟꯅꯕ ꯅꯃꯥꯟꯅꯕꯤ ꯀꯟꯈꯠꯀꯅꯣ, ꯅꯃꯥꯟꯅꯕꯤ ꯑꯃꯒꯤ ꯃꯤꯁꯇꯦꯛꯇꯣ it's okay, ꯃꯗꯨ ꯑꯦꯛꯁꯦꯞ ꯇꯧꯕ ꯇꯝꯃꯣ ꯍꯥꯏꯕꯅꯦꯕ꯫ ꯁꯤꯅꯦ ꯑꯩꯅ ꯊꯝꯖꯈꯤꯕꯁꯦ꯫ ꯑꯗꯨꯒ ꯃꯈꯥ ꯇꯥꯕ ꯃꯇꯝꯗ ꯃꯅꯤꯄꯨꯔꯗ ꯂꯩꯕꯤꯔꯤꯕ ꯁꯦꯂꯦꯕ꯭ꯔꯤꯇꯤ ꯑꯦꯛꯇ꯭ꯔꯦꯁ ꯈꯨꯗꯤꯡꯃꯛꯀꯤ ꯑꯃꯗꯤ ꯑꯩꯈꯣꯏꯒꯤ ꯑꯦꯕ꯭ꯔꯤ ꯃꯤ ꯈꯨꯗꯤꯡꯃꯛꯀꯤ ꯄꯨꯛꯅꯤꯡ ꯆꯤꯡꯁꯤꯟꯖꯒꯦꯕ꯫ ꯁꯣꯁꯤꯌꯦꯜ ꯑꯦꯛꯇꯤꯚꯤꯁ ꯑꯣꯏꯕ ꯌꯥꯏ, CSO leader ꯑꯣꯏꯕ ꯌꯥꯏ, ꯁꯦꯂꯦꯕ꯭ꯔꯤꯇꯤ ꯑꯣꯏꯕ ꯌꯥꯏ, ꯑꯦꯅꯤ ꯑꯣꯏꯕ ꯌꯥꯏꯑꯕ꯫ ꯅꯝꯕꯔ 1ꯗ ꯑꯩꯈꯣꯏꯅ ꯍꯦꯛ ꯇꯥꯕ ꯐꯪꯖꯕꯁꯦ, ꯑꯩꯈꯣꯏꯗꯤ ꯏꯟꯁꯇꯥ ꯄꯥꯏꯌꯦ, ꯑꯩꯗꯤ ꯐꯦꯁꯕꯨꯛ ꯑꯦꯀꯥꯎꯟ ꯄꯥꯏꯗꯦ, ꯐꯦꯁꯕꯨꯛ ꯑꯦꯀꯥꯎꯟꯗ ꯐꯦꯛꯅꯤ, ꯑꯗꯨꯅ ꯐꯦꯁꯕꯨꯛ ꯑꯦꯀꯥꯎꯟꯗ ꯊꯥꯒꯠꯄꯤꯅꯨ, ꯑꯗꯨꯃꯥꯏꯅ ꯇꯧꯕ ꯍꯥꯏꯕ ꯋꯥꯍꯩꯁꯦ ꯑꯃꯨꯛ ꯍꯟꯅ ꯃꯈꯥ ꯇꯥꯅ ꯍꯥꯏꯕꯤꯔꯛꯀꯅꯣꯕ꯫ ꯃꯁꯦ ꯌꯥꯄꯜꯅꯦꯕ꯫ ꯀꯩ ꯃꯔꯝꯒꯤꯅꯣ ꯍꯥꯏ ꯀꯥꯟꯗ, ꯑꯦꯅꯤ ꯉꯁꯤ ꯐꯥꯎꯕ ꯐꯤꯂꯝꯒꯤ ꯑꯣꯏꯔꯣ, ꯗꯥꯏꯔꯦꯛꯇꯔ, ꯄ꯭ꯔꯣꯗ꯭ꯌꯨꯁꯔꯅ ꯃꯥꯒꯤ ꯐꯤꯂꯝ, ꯑꯦꯜꯕꯝ, ꯃ꯭ꯌꯨꯖꯤꯛ ꯑꯦꯜꯕꯝ, CSOꯅ ꯁꯤꯟꯕ, ꯑꯦꯅꯤ ꯙꯔꯅꯥ ꯅꯨꯡꯅꯥ, ꯑꯦꯕ꯭ꯔꯤꯊꯤꯡ, ꯌꯨꯇ꯭ꯌꯨꯕꯔꯒꯤ ꯑꯣꯏꯕ ꯄ꯭ꯔꯣꯃꯣꯠ, ꯑꯦꯕ꯭ꯔꯤꯊꯤꯡ, ꯁꯣꯁꯤꯌꯦꯜ ꯃꯦꯗꯤꯌꯥꯁꯤꯒꯤ ꯐꯦꯁꯕꯨꯛꯀꯤ ꯄ꯭ꯂꯦꯠꯐꯣꯝꯁꯤꯗ ꯈ꯭ꯋꯥꯏꯗꯒꯤ ꯆꯥꯎꯋꯦꯕ꯫ ꯊꯥꯒꯠꯂꯛꯀꯅꯦꯕ, ꯃ꯭ꯌꯨꯖꯤꯛ ꯑꯦꯜꯕꯝ ꯑꯃ ꯇꯧꯕꯒꯤꯗꯤ ꯁꯨꯇꯤꯡꯗ ꯌꯥꯎꯔꯒ ꯑꯗꯨꯝ ꯊꯥꯒꯠꯂꯛꯄ ꯉꯥꯛꯇꯅꯦꯕ꯫ ꯆꯨꯝꯃꯤ ꯆꯨꯝꯗꯦ? ꯑꯗꯣ ꯑꯩꯗꯤ ꯏꯟꯁꯇꯥ ꯄꯥꯏꯕꯅꯤ, ꯐꯦꯁꯕꯨꯛ ꯃꯋꯥ ꯂꯧꯗꯦ꯫ ꯑꯩꯗꯤ ꯐꯦꯁꯕꯨꯛ ꯄꯥꯏꯕꯅꯤ, ꯌꯨꯇ꯭ꯌꯨꯕ ꯃꯋꯥ ꯂꯧꯗꯦ, ꯑꯩꯗꯤ ꯌꯨꯇ꯭ꯌꯨꯕꯔꯅꯤ, ꯐꯦꯁꯕꯨꯛ ꯃꯋꯥ ꯂꯧꯗꯦꯅ ꯍꯥꯏꯕ ꯇꯥꯔꯒꯗꯤ, ꯃꯗꯨꯗ ꯀꯅꯥꯒꯨꯝꯕ ꯍꯥꯏꯔꯛꯑꯒꯗꯤ ꯃꯈꯥ ꯇꯥꯕ, ꯅꯪꯒꯤ ꯃ꯭ꯌꯨꯖꯤꯛ ꯑꯦꯜꯕꯝ ꯑꯃꯠꯇ, XYZ ꯑꯃꯠꯇꯅ ꯐꯦꯁꯕꯨꯛꯇ ꯑꯞꯂꯣꯗ ꯇꯧꯔꯛꯄ ꯌꯥꯔꯣꯏ꯫ ꯑꯗꯨꯒ ꯑꯣꯔ ꯅꯪꯒꯤ ꯌꯨꯇ꯭ꯌꯨꯕꯇ ꯊꯥꯒꯠꯂꯤꯕ ꯅꯪꯒꯤ ꯌꯨꯇ꯭ꯌꯨꯕꯔ ꯅꯪꯅ ꯅꯪꯒꯤ ꯌꯨꯇ꯭ꯌꯨꯕꯀꯤ ꯚꯤꯗꯤꯑꯣ ꯑꯃꯠꯇ ꯀꯔꯤꯒꯨꯝꯕ ꯀꯅꯥꯒꯨꯝꯕ ꯑꯃꯠꯇꯅ XYZꯅ ꯅꯪ ꯐꯦꯁꯕꯨꯛꯇ ꯊꯥꯒꯠꯂꯛꯄ ꯌꯥꯔꯣꯏꯅ ꯍꯥꯏꯅ ꯀꯅꯥꯒꯨꯝꯕ ꯊꯤꯡꯉꯛꯑꯒꯗꯤ, ꯆꯨꯝꯃꯤ ꯆꯨꯝꯗꯦ? ꯃꯗꯨ ꯍꯥꯏꯕꯤꯒꯅꯨꯕ ꯃꯇꯨꯡꯗ꯫ ꯌꯨꯇ꯭ꯌꯨꯕꯔꯅꯁꯨ ꯐꯦꯁꯕꯨꯛ ꯔꯦꯁꯄꯦꯛ ꯇꯧꯒꯗꯕꯅꯤ, ꯐꯦꯁꯕꯨꯛ ꯌꯨꯖꯔꯅꯁꯨ ꯏꯟꯁꯇꯥ ꯌꯨꯖꯔ ꯔꯦꯁꯄꯦꯛ ꯇꯧꯒꯗꯕꯅꯤ, ꯏꯟꯁꯇꯥ ꯌꯨꯖꯔꯅꯁꯨ ꯐꯦꯁꯕꯨꯛ ꯌꯨꯖꯔꯁꯤꯡꯁꯦ ꯔꯦꯁꯄꯦꯛ ꯇꯧꯅꯒꯗꯕꯅꯦꯕ꯫ ꯆꯞ ꯃꯥꯟꯅꯕ ꯉꯥꯛꯇꯅꯦꯕ꯫ ꯅꯈꯣꯏ ꯑꯩꯈꯣꯏꯒꯤ ꯄ꯭ꯔꯣꯄꯔꯇꯤ ꯅꯠꯇꯦ꯫ ꯐꯣꯔꯦꯟꯒꯤ ꯃꯣꯏꯒꯤ ꯑꯐꯥꯎ ꯑꯐꯥꯎꯕ ꯃꯤꯗꯨꯒꯤ ꯃꯤꯒꯤ ꯄ꯭ꯔꯣꯄꯥꯏꯇꯔ, ꯑꯣꯅꯔ ꯂꯩꯖꯔꯤ ꯍꯥꯏꯕꯅꯤ꯫ ꯑꯩꯈꯣꯏꯗꯤ ꯖꯁ ꯌꯨꯖꯔꯅꯦꯕ꯫ ꯑꯩꯈꯣꯏꯗꯤ ꯈꯤꯇꯪ ꯌꯨꯁ ꯇꯧꯖꯕꯅꯦꯕ꯫ ꯌꯨꯁ ꯇꯧꯖꯕꯁꯦ ꯃꯄꯨ ꯁꯥꯟꯅꯔꯣꯏꯁꯤꯕ꯫ ꯑꯩꯈꯣꯏꯅ ꯊꯤꯡꯉꯛꯑꯒꯗꯤ, ꯀꯅꯥꯒꯨꯝꯕ ꯑꯩꯈꯣꯏꯅ ꯀꯝꯄ꯭ꯂꯦꯟ ꯑꯃ XYZ, ꯑꯩꯈꯣꯏ ꯍꯥꯏꯕ ꯅꯠꯇꯦ, ꯃꯤꯌꯥꯝꯁꯤꯅꯦꯕ꯫ ꯃꯤꯌꯥꯝꯅ ꯊꯤꯡꯉꯒꯗꯤ ꯎꯄꯥꯏ ꯑꯝꯇ ꯂꯩꯇꯦ꯫ ꯉꯁꯤ ꯐꯥꯎꯕ ꯑꯦꯛꯇꯔ, ꯑꯦꯛꯇ꯭ꯔꯦꯁ, CSO ꯀꯔꯤ, ꯀꯅꯥꯃꯠꯇ ꯃꯤꯌꯥꯝꯅ ꯌꯥꯗ꯭ꯔꯁꯨ ꯁꯨꯡꯌꯥ ꯌꯥꯕ ꯅꯠꯇꯦꯕ꯫ ꯍꯧꯒꯠꯂꯣꯏꯕ ꯀꯩꯗꯧꯉꯩꯗ꯫ ꯑꯗꯨꯅ ꯃꯇꯝ ꯆꯨꯞꯄꯗ ꯏꯒꯣ ꯂꯩꯕꯤꯒꯅꯨ, ꯋꯥꯇꯣꯟꯅ ꯋꯥꯡꯉꯗꯤ ꯀ꯭ꯋꯥꯛꯅ ꯐꯨꯝꯗꯦꯛꯄꯅꯦꯕ꯫ ꯐꯅ ꯋꯥꯡꯉꯒꯁꯨ ꯃꯥꯕꯨ ꯊꯨꯗꯦꯛꯄ ꯉꯝꯕ ꯃꯤ ꯑꯃ ꯊꯣꯛꯂꯛꯀꯅꯦꯕ꯫ ꯁꯤꯅꯤ ꯑꯩꯅ ꯊꯝꯖꯅꯤꯡꯉꯤꯁꯦ꯫ ꯑꯗꯨꯅ ꯃꯔꯝ ꯑꯗꯨꯅ ꯑꯩꯈꯣꯏꯅ ꯃꯇꯝ ꯆꯨꯞꯄꯗ ꯀꯥꯎꯅꯔꯣꯏꯗꯕꯁꯤ ꯑꯩꯒꯤ ꯋꯥꯈꯜ ꯑꯃ ꯂꯩꯖꯩ꯫ ꯑꯩꯅ ꯁꯣꯏꯔꯁꯨ ꯃꯌꯥꯝꯅ ꯉꯥꯛꯄꯤꯌꯣꯕ꯫ ꯑꯩꯒꯤ ꯑꯣꯏꯕ ꯚꯥꯏꯔꯦꯜ ꯆꯠꯈꯤꯕ ꯃꯇꯝꯗ ꯃꯌꯥꯝꯅ ꯉꯥꯛꯄꯤꯈꯤꯕꯗꯣ ꯑꯩ ꯊꯃꯣꯏ ꯌꯥꯝ ꯄꯦꯜꯂꯦꯕ꯫ ꯑꯗꯨꯅ ꯃꯈꯥ ꯇꯥꯕꯗ ꯐꯝꯕꯗꯁꯨ ꯑꯗꯨꯝ ꯆꯦꯛꯁꯤꯟꯅ ꯑꯗꯨꯝ ꯐꯝꯖꯔꯤꯕꯁꯦ꯫ ꯑꯩ ꯑꯗꯨꯝ ꯁꯦꯡꯅ ꯍꯥꯏꯗꯣꯛꯆꯒꯦꯕ꯫ ꯑꯗꯨꯅ ꯂꯥꯏꯚ ꯊꯥꯕꯗ ꯌꯥꯔꯤꯈꯩ ꯆꯦꯛꯁꯤꯟꯒꯅꯤ꯫ ꯑꯩ ꯉꯁꯤꯐꯥꯎ ꯂꯥꯏꯚ ꯊꯥꯔꯤꯕ ꯑꯩꯒꯤ ꯀꯁꯇꯃꯔ ꯎꯠꯂꯤꯕ ꯃꯌꯥꯝꯗꯣ ꯀꯟꯁꯦꯟ ꯌꯥꯎꯗꯅ ꯑꯩ ꯁꯛ ꯑꯝꯇ ꯎꯠꯇꯦꯕ꯫ ꯑꯩ ꯂꯥꯏꯚꯇ ꯑꯩ ꯊꯥꯖꯒꯦ, ꯎꯠꯆꯒꯦ꯫ ꯑꯩ ꯀꯟꯁꯦꯟ ꯌꯥꯝ ꯃꯊꯧ ꯇꯥꯏꯌꯦꯕ꯫ ꯃꯤ ꯑꯃꯒꯤ IT ꯔꯨꯜꯁꯅ ꯍꯥꯏꯔꯤ, ITꯅꯁꯨ ꯍꯥꯏꯔꯤꯀꯣ, ꯏꯟꯐꯣꯔꯃꯦꯁꯟ ꯇꯦꯛꯅꯣꯂꯣꯖꯤ ꯑꯦꯛ ꯀꯣ, ꯍꯣꯏ, ꯃꯌꯥꯝ ꯑꯃ ꯈꯪꯕ ꯌꯥꯎꯕꯤꯔꯝꯒꯅꯤꯀꯣ, ꯁꯨꯆꯤꯇꯥ꯫ ꯅꯪꯒꯤ ꯅꯃꯥꯟꯅꯕꯤꯗꯤ ꯑꯦꯗꯚꯣꯀꯦꯠꯇ ꯍꯪꯉꯨ, IT rule ꯌꯥꯝ ꯂꯨꯕꯅꯤ꯫ ꯃꯤ ꯑꯃꯒꯤ ꯀꯟꯁꯦꯟ ꯌꯥꯎꯗꯅ ꯅꯪꯅ ꯀꯩꯝꯇ ꯀꯨꯁꯤ ꯇꯧꯕ ꯌꯥꯔꯣꯏ꯫ ꯃꯤ ꯑꯃꯒꯤ ꯄ꯭ꯔꯥꯏꯚꯦꯁꯤ ꯃꯦꯟꯇꯦꯟ ꯇꯧꯗ꯭ꯔꯒꯗꯤ ꯃꯤꯒꯤ ꯄ꯭ꯔꯥꯏꯚꯦꯁꯤ ꯔꯦꯁꯄꯦꯛ, ꯅꯪꯒꯤ ꯔꯥꯏꯠ ꯚꯥꯏꯑꯣꯂꯦꯠ, ꯔꯥꯏꯠ ꯅꯪꯅ ꯀꯩꯅꯣ ꯇꯧꯋꯦ ꯍꯥꯏꯅ, ꯚꯥꯏꯑꯣꯂꯦꯠ ꯇꯧꯋꯦ ꯍꯥꯏꯅ ꯅꯪꯅ ꯀꯦꯁ ꯃꯌꯥꯝ ꯊꯥꯡꯒꯠꯂꯛꯄ ꯌꯥꯏ ꯍꯥꯏꯕꯅꯤꯗ꯫ ꯁꯣ, ꯁꯤꯇꯪ ꯍꯥꯏ ꯂꯣꯏꯁꯤꯟꯖꯒꯦ꯫ ꯃꯔꯝ ꯑꯗꯨꯅ ꯑꯩꯅ ꯑꯔꯣꯏꯕꯗ ꯍꯥꯏꯖꯅꯤꯡꯉꯤꯗꯤ, ꯑꯩꯅ ꯁꯣꯏꯕ ꯂꯩꯔꯒꯁꯨ ꯃꯌꯥꯝꯅ ꯉꯥꯛꯄꯤꯌꯨ꯫ ꯑꯗꯨꯅ ꯁꯨꯆꯤꯇꯥ ꯅꯪꯁꯨꯀꯣ, ꯁꯣꯏꯈꯤꯕ ꯄꯣꯠꯇꯣ ꯑꯦꯛꯁꯦꯞ ꯇꯧꯔꯒꯅꯦ, ꯃꯌꯥꯝꯗ ꯏꯕꯨꯡ ꯏꯄ꯭ꯋꯥ ꯃꯌꯥꯝ ꯋꯥꯔꯧꯕꯤꯒꯅꯨ꯫ ꯑꯩ ꯃꯇꯨꯡꯗ ꯑꯩ ꯐꯦꯁꯕꯨꯛ ꯊꯥꯕ, ꯂꯥꯏꯚ ꯊꯥꯕꯗ ꯆꯦꯛꯁꯤꯜꯂꯒꯦ꯫ ꯃꯌꯥꯝ ꯑꯗꯨꯇꯪ ꯍꯥꯏꯕꯗꯤ ꯏꯅꯐꯅꯦ ꯍꯥꯏꯕꯅꯤꯗ꯫ ꯑꯗꯨꯃꯥꯏꯅ ꯁꯣꯏꯗꯅ ꯅꯪ ꯋꯥꯈꯜ ꯇꯥꯔꯛꯀꯅꯤ ꯍꯥꯏꯕꯁꯨ ꯑꯩ ꯊꯥꯖꯕ ꯊꯝꯖꯔꯤ ꯅꯪꯉꯣꯟꯗ꯫ ꯑꯗꯣ ꯃꯈꯥ ꯇꯥꯕ ꯃꯇꯝꯗꯗꯤ, ꯃꯈꯥ ꯇꯥꯅ ꯑꯩꯈꯣꯏꯅ ꯁꯤꯗ ꯋꯥꯏ ꯈꯨꯝ ꯇꯧꯗꯅ ꯈꯣꯠꯇꯅ ꯃꯤꯒꯤ ꯑꯗꯨ ꯀꯣꯊꯣꯛꯑꯒ ꯇꯧꯅꯕ ꯑꯩꯈꯣꯏ ꯍꯦꯕꯤꯠꯅꯤꯀꯣ꯫ ꯁꯣꯏꯔꯛꯄ ꯃꯇꯝꯗ ꯂꯣꯏꯅ ꯆꯤꯡꯊꯕꯁꯦ ꯑꯩꯈꯣꯏꯒꯤꯅꯤ ꯃꯁꯤꯁꯦ꯫ ꯑꯗꯨ ꯃꯁꯤ ꯇꯧꯗꯅꯕꯒꯤꯗꯃꯛꯇ ꯃꯤꯑꯣꯏ ꯀꯌꯥ ꯀꯌꯥꯅ ꯇꯧꯕꯤꯒꯅꯨ, ꯇꯧꯕꯤꯒꯅꯨ ꯍꯥꯏꯅ ꯃꯌꯥꯝ ꯑꯥꯄꯤꯜ ꯆꯠꯂꯤꯕꯁꯤꯅꯤ꯫ ꯑꯗꯨꯅ ꯑꯩꯈꯣꯏ ꯃꯤꯑꯣꯏꯕ ꯑꯁꯦ ꯁꯣꯏꯗꯤ ꯁꯣꯏꯈ꯭ꯔꯦ, ꯂꯥꯟꯈ꯭ꯔꯦ, ꯁꯣꯏꯔꯒꯗꯤ ꯁꯣꯏꯔꯦ, ꯉꯥꯛꯄꯤꯌꯨ꯫ ꯃꯇꯨꯡꯗ ꯇꯧꯗꯅꯕ ꯍꯣꯠꯅꯖꯒꯦ꯫ ꯁꯤꯗ ꯏꯕꯨꯡ ꯏꯄ꯭ꯋꯥ ꯈꯨꯗꯤꯡꯃꯛꯅꯁꯨ ꯉꯥꯛꯄꯤꯒꯅꯤ ꯍꯥꯏꯅꯁꯨ ꯑꯩ ꯊꯥꯖꯕ ꯂꯩ꯫ CSO user ꯈꯨꯗꯤꯡꯃꯛꯅꯁꯨ ꯉꯥꯛꯄꯤꯒꯅꯤ ꯍꯥꯏꯕꯁꯨ ꯊꯥꯖꯕ ꯂꯩ꯫ ꯑꯁꯨꯝ ꯇꯧꯗꯅ ꯑꯩꯈꯣꯏ ꯁꯤꯒꯤ ꯃꯦꯇꯔꯁꯤꯗ ꯃꯈꯥ ꯇꯥꯅ ꯍꯌꯦꯡ ꯍꯪꯆꯤꯠ ꯍꯞꯇꯥ ꯑꯃ ꯁꯨꯝ ꯅꯩꯅꯗꯅ ꯀꯩ ꯀꯥꯟꯅꯅꯤ? ꯍꯧꯖꯤꯛ ꯍꯧꯖꯤꯛ ꯑꯩꯈꯣꯏꯒꯤ ꯃꯤꯍꯥꯠ ꯊꯤꯅ ꯍꯥꯠꯄꯤꯈ꯭ꯔꯕ ꯑꯕꯤꯅꯥꯁ ꯑꯃꯗꯤ ꯑꯦꯟꯊꯣꯅꯤꯒꯤꯀꯣ, ꯑꯩꯈꯣꯏꯒꯤ ꯄꯣꯠꯂꯣꯏꯕ ꯍꯥꯏꯇꯥꯔꯦ, ꯃꯊꯧ ꯃꯉꯝ ꯄꯥꯡꯊꯣꯛꯀꯗꯧꯔꯦ꯫ ꯑꯗꯨꯗꯨꯅ ꯃꯌꯥꯝ ꯁꯔꯨꯛ ꯌꯥꯃꯤꯟꯅꯁꯤ꯫ ꯑꯗꯨꯒ ꯑꯩꯈꯣꯏ ꯍꯧꯖꯤꯛ ꯍꯧꯖꯤꯛ ꯌꯥꯝꯅ ꯂꯨꯔꯤꯀꯣ, ꯑꯩꯈꯣꯏ ꯐꯤꯕꯝꯁꯦ ꯌꯥꯝ ꯂꯨꯔꯤ꯫ ꯑꯗꯨꯅ ꯃꯥꯡꯗ ꯇꯥꯔꯤꯕ ꯊꯕꯛ ꯃꯌꯥꯝꯁꯤ ꯑꯩꯈꯣꯏ ꯍꯧ ꯍꯧ ꯇꯧꯗꯅ ꯂꯤꯡꯖꯦꯜ ꯃꯥꯟꯅꯅ ꯍꯣꯠꯅꯃꯤꯟꯅꯁꯤ꯫ ꯑꯗꯨꯅ ꯁꯨꯁꯤꯇꯥ, ꯅꯪꯁꯨ ꯃꯇꯨꯡꯗꯗꯤ ꯁꯣꯏꯗꯅꯕ ꯍꯣꯠꯅꯕꯤꯌꯨ, ꯑꯃꯗꯤ ꯃꯈꯥ ꯇꯥꯕ ꯃꯇꯝꯗ ꯑꯩꯈꯣꯏ ꯃꯇꯝ ꯆꯨꯞꯄ ꯃꯇꯝꯗ ꯅꯪꯕꯨ ꯁꯞꯄꯣꯔꯠ ꯇꯧꯕꯤꯕ ꯅꯪꯒꯤ ꯍꯦꯇꯔ ꯃꯌꯥꯝ ꯑꯃ ꯊꯣꯛꯂꯛꯀꯅꯤ꯫ ꯑꯗꯨꯅ ꯁꯞꯄꯣꯔꯠ ꯇꯧꯕꯤꯔꯤꯕ ꯅꯪꯒꯤ ꯐꯦꯟꯁ ꯃꯌꯥꯝꯗꯨꯁꯨ ꯅꯪꯒꯤ ꯋꯥꯍꯩ ꯑꯃꯅꯤꯅ ꯍꯦꯟꯅ ꯋꯥꯔꯧꯈꯤꯗꯅ, ꯍꯦꯟꯅ ꯄꯨꯛꯅꯤꯡ ꯅꯨꯡꯁꯤꯈꯤꯗꯅ ꯅꯪꯒꯤꯗꯃꯛꯇ ꯍꯦꯇꯔ ꯑꯣꯏꯔꯛꯄꯁꯨ ꯌꯥꯏ꯫ ꯃꯁꯤ ꯑꯩꯉꯣꯟꯗ ꯊꯣꯛꯏꯕꯅꯤ꯫ ꯃꯔꯝ ꯑꯗꯨꯅ ꯑꯦꯕ꯭ꯔꯤ ꯁꯦꯂꯦꯕ꯭ꯔꯤꯇꯤꯒꯤ ꯋꯥ ꯅꯠꯇꯦ, ꯑꯦꯅꯤ ꯑꯃ ꯅꯠꯇꯦ, ꯑꯩꯅ ꯉꯁꯤꯐꯥꯎ ꯌꯥꯎꯗ ꯌꯥꯎꯔꯤꯁꯦ, ꯅꯈꯣꯏ ꯐꯥꯎꯔꯦ, ꯅꯈꯣꯏ ꯁꯦꯂꯦꯕ꯭ꯔꯤꯇꯤ ꯑꯣꯏꯔꯦꯅ ꯉꯁꯤꯐꯥꯎ ꯑꯩ ꯁꯟꯊꯣꯏꯕꯤꯅ ꯈꯟꯈꯤꯕꯁꯨ ꯅꯠꯇꯦ, ꯌꯥꯎꯔꯛꯈꯤꯕꯁꯨ ꯂꯩꯇꯦ꯫ ꯑꯩ ꯆꯥꯎꯊꯣꯛ ꯆꯥꯎꯅ ꯍꯥꯏꯔꯝꯒꯦ, ꯄꯨꯝꯅꯃꯛ ꯃꯤꯇꯩ ꯏꯔꯩꯆꯥ ꯉꯥꯛꯇꯅꯤ, ꯅꯨꯄꯤ ꯑꯣꯏꯕꯤ ꯉꯥꯛꯇꯅꯤ꯫ ꯑꯃꯗꯤ ꯑꯩꯈꯣꯏ ꯃꯁꯦꯟ ꯑꯁꯣꯏꯈꯤꯕ ꯄꯣꯠꯇꯣ ꯉꯥꯛꯅꯒꯗꯕꯅꯤ, ꯁꯣꯏꯈꯤꯕ ꯄꯣꯠꯁꯦ ꯆꯨꯝꯊꯣꯛꯅꯒꯗꯕꯅꯤ꯫ ꯅꯈꯣꯏꯅ ꯁꯣꯟꯊꯔꯛꯄ ꯃꯇꯝꯗ ꯑꯩꯈꯣꯏꯅ ꯆꯤꯡꯈꯠꯀꯗꯕꯅꯤ, ꯑꯩꯈꯣꯏꯅ ꯁꯣꯟꯊꯔꯛꯄ ꯃꯇꯝꯗ ꯅꯈꯣꯏꯅ ꯄ꯭ꯔꯣꯃꯣꯠ, ꯑꯗꯨꯃꯥꯏꯅ ꯀꯩꯒꯤ ꯃꯄꯥꯟ ꯅꯥꯄꯤ ꯇꯥꯡ, ꯅꯥꯄꯤ ꯃꯄꯥꯟ ꯀꯩꯅ ꯇꯥꯡ ꯑꯩꯈꯣꯏꯁꯦ ꯍꯤꯡꯃꯤꯟꯅꯒꯗꯕꯅꯤ ꯍꯥꯏꯕꯒꯤ ꯋꯥꯈꯜꯂꯣꯟꯗ ꯂꯩꯅꯔꯤꯕ ꯉꯥꯛꯇꯅꯤ꯫ ꯉꯁꯤ ꯐꯥꯎꯕ ꯑꯥꯔ ꯀꯦ ꯁꯟꯊꯣꯏꯕꯤ ꯑꯃꯠꯇꯅ ꯁꯦꯂꯦꯕ꯭ꯔꯤꯇꯤ ꯑꯦꯛꯇꯔ ꯑꯦꯛꯇ꯭ꯔꯦꯁ ꯃꯌꯥꯝ ꯂꯣꯏꯅꯃꯛꯁꯤꯗ ꯑꯩꯅ ꯑꯃ ꯑꯃꯁꯨ ꯌꯥꯎꯁꯟꯕꯒꯤ ꯑꯩꯒꯤ ꯔꯥꯏꯠ ꯂꯩꯇꯦ, ꯑꯩ ꯁꯦꯡꯅ ꯍꯥꯏꯖꯒꯦꯀꯣ꯫ ꯑꯗꯨꯕꯨ ꯉꯁꯤ ꯐꯥꯎꯕ ꯊꯦꯡꯈꯥꯡ ꯈꯨꯗꯤꯡꯃꯛꯇ ꯌꯦꯡꯕꯤꯌꯨ, ꯅꯩꯅꯕꯤꯌꯨ꯫ ꯑꯦꯅꯤ ꯅꯨꯄꯤ ꯑꯃꯒꯤ ꯁꯤꯒꯨꯝꯕ ꯚꯥꯏꯔꯦꯜ ꯑꯃ ꯆꯠꯂꯛꯄ ꯃꯇꯝꯗ ꯃꯌꯥꯝꯗ ꯑꯩꯗꯤ ꯍꯥꯏꯖꯕ ꯈꯛꯇꯅꯤ, ꯃꯌꯥꯝ ꯉꯥꯛꯅꯔꯁꯤ꯫ ꯃꯇꯨꯡꯗ ꯁꯣꯏꯗꯅꯕ, ꯃꯇꯨꯡꯗ ꯏꯒꯣ ꯋꯥꯡꯈꯠꯄꯤꯔꯛꯀꯅꯨ, ꯃꯇꯨꯡꯗ ꯁꯣꯏꯗꯅꯕꯁꯨ ꯍꯣꯠꯅꯕꯤꯔꯧ꯫ ꯑꯥꯔ ꯀꯦ ꯁꯟꯊꯣꯏꯕꯤꯁꯨ ꯁꯣꯏꯕ ꯍꯥꯏꯕꯁꯤ ꯇꯝꯕ ꯉꯝꯗꯦ꯫ ꯑꯩꯅ ꯁꯣꯏꯔꯛꯄ ꯃꯇꯝꯗ ꯃꯌꯥꯝꯅ ꯉꯥꯛꯄꯤꯌꯨ ꯍꯥꯏꯖꯕ ꯈꯛꯇꯅ ꯑꯩꯒꯤ ꯑꯥꯄꯤꯜ ꯑꯣꯏꯔꯛꯈꯤꯕ ꯉꯥꯛꯇꯅꯤ꯫ ꯉꯁꯤꯁꯨ ꯑꯩ ꯂꯦꯞꯄ ꯂꯩꯇꯅ ꯑꯥꯄꯤꯜ ꯑꯣꯏꯖꯈꯤꯒꯦ꯫ ꯃꯇꯨꯡꯗ ꯇꯥꯔꯛꯄꯁꯨ ꯑꯦꯅꯤ ꯁꯣꯏꯔꯛꯄ ꯃꯤ ꯈꯨꯗꯤꯡꯃꯛꯀꯤ ꯁꯣꯏꯈꯤꯕ ꯄꯣꯠꯇꯣ ꯌꯥꯖꯕ, ꯆꯨꯝꯊꯣꯛꯄ, ꯉꯥꯛꯅꯕ ꯍꯥꯏꯔꯤꯕ ꯏꯗꯤꯌꯝ ꯑꯍꯨꯝꯁꯤꯗ ꯁꯣꯏꯈꯤꯕ ꯄꯣꯠꯇꯨ ꯏꯁꯥꯅ ꯌꯥꯖꯕ, ꯂꯥꯜꯂꯦ ꯍꯥꯏꯖꯕ, ꯃꯇꯨꯡꯗ ꯁꯣꯏꯗꯅꯕ ꯍꯣꯠꯅꯕ, ꯃꯌꯥꯝꯅꯁꯨ ꯉꯥꯛꯄꯤꯕ, ꯁꯤꯒꯤ ꯏꯗꯤꯌꯝꯁꯤꯗ ꯄꯨꯟꯅ ꯆꯠꯃꯤꯟꯅꯁꯤ ꯍꯥꯏꯕꯁꯤ ꯍꯥꯏꯖꯔꯒ ꯑꯩ ꯇꯦꯟꯁꯤꯟꯖꯔꯒꯦ꯫ ꯄꯨꯝꯅꯃꯛ ꯑꯩꯅ ꯉꯥꯡꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯌꯨ꯫ ꯄꯨꯝꯅꯃꯛꯄꯨ ꯊꯥꯒꯠꯆꯔꯤ꯫ ꯑꯗꯨ ꯃꯌꯥꯝ ꯚꯤꯗꯤꯑꯣꯁꯦ ꯁꯤꯌꯔ ꯇꯧꯕꯤꯔꯝꯃꯨ꯫ ꯑꯗꯨ ꯃꯈꯥ ꯇꯥꯅ ꯑꯩꯈꯣꯏ ꯑꯋꯥꯏ ꯑꯈꯨꯝ ꯇꯧꯕ ꯄꯣꯠꯁꯤ ꯑꯩꯈꯣꯏ ꯂꯦꯞꯃꯤꯟꯅꯅꯕꯒꯤꯗꯃꯛꯇ ꯂꯦꯞꯍꯟꯅꯤꯡꯕꯒꯤ ꯑꯄꯥꯝꯕ ꯂꯩꯖꯩ ꯍꯥꯏꯕꯁꯤꯁꯨ ꯑꯩ ꯊꯝꯖꯒꯦ꯫ ꯑꯗꯨꯒ ꯃꯈꯥ ꯇꯥꯅ ꯔꯦꯁꯄꯣꯟꯁꯇꯤ ꯁꯨꯆꯤꯇ꯭ꯔꯥ ꯅꯪꯒꯤ ꯔꯦꯁꯄꯣꯟꯁꯇ ꯂꯩꯔꯦ꯫ ꯁꯣ ꯅꯪ ꯋꯥꯈꯜ ꯇꯥꯕꯤꯌꯨ, ꯇꯤꯟ ꯌꯣꯠꯊꯕꯤꯌꯨ꯫ Mistake is a mistake. ꯑꯗꯨꯕꯨ ꯀꯩ ꯇꯧꯏ? ꯄꯨꯝꯅꯃꯛ ꯉꯥꯛꯊꯣꯛ ꯉꯥꯛꯁꯤꯟ ꯌꯥꯕ ꯉꯥꯛꯇꯅꯤ꯫ ꯁꯤ ꯈꯛꯇꯅꯤ ꯑꯩꯅ ꯍꯥꯏꯖꯅꯤꯡꯕ꯫